ꯃꯇꯨ ꯃꯆꯥ ꯂꯩꯕ ꯃꯃꯥ ꯃꯄꯥ ꯂꯩꯕꯅꯦ, ꯅꯣꯏꯅ ꯑꯗꯨꯃꯥꯏꯅ ꯍꯥꯠꯂꯤꯗꯣ꯫ ꯍꯥꯏ ꯃꯌꯥꯝ, ꯃꯌꯥꯝ, ꯉꯁꯤꯗꯤꯅꯦ ꯇꯝꯊꯤꯔꯕ ꯁꯥ ꯉꯥꯗꯒꯤ ꯍꯦꯟꯅ ꯐꯠꯇꯕ ꯄꯨꯛꯆꯦꯟ ꯆꯦꯟꯕꯁꯤꯡꯗꯨ, ꯑꯗꯨꯗ ꯋꯥ ꯈꯔ ꯍꯥꯏꯒꯦ ꯑꯩ꯫ I'm not saying this to all the Kuki brother and sisters. I'm not saying this to all of you. ꯅꯣꯏ ꯂꯣꯏꯅꯃꯛꯇ ꯍꯥꯏꯕ ꯅꯠꯇꯦ꯫ ꯑꯩꯈꯣꯏꯒꯤ ꯁꯤꯛꯁ ꯅꯥꯒꯥ ꯕ꯭ꯔꯗꯔꯁ ꯍꯥꯠꯈꯤꯕꯗꯨ, ꯑꯗꯨꯗ ꯏꯟꯚꯣꯜꯚ ꯇꯧꯕ ꯃꯤꯈꯣꯏꯗꯅꯦ ꯑꯩꯅ ꯍꯥꯏꯅꯤꯡꯉꯤꯁꯤꯀꯣ꯫ ꯑꯩ ꯈꯪꯉꯦ ꯅꯣꯏ ꯃꯤ ꯑꯐꯕ ꯌꯥꯝ ꯂꯩꯌꯦ, ꯇꯧꯕꯕꯨ ꯅꯣꯏꯒꯤ ꯑꯐꯠꯇꯕ ꯃꯤ ꯑꯃ ꯑꯅꯤꯗꯨꯅ ꯅꯣꯏ ꯃꯤꯡꯆꯠꯁꯤ ꯊꯤꯍꯜꯂꯦ꯫ I even have lots of friends, ꯑꯩ ꯏꯁꯥ ꯐꯥꯎꯕ ꯑꯩꯒꯤ ꯏꯃꯥꯟꯅꯕꯤ ꯏꯃꯥꯟꯅꯕ ꯌꯥꯝ ꯂꯩꯌꯦ꯫ ꯑꯗꯨꯕꯨ ꯑꯩꯅ ꯍꯥꯏꯅꯤꯡꯉꯤꯗꯤ ꯅꯣꯏ ꯂꯣꯏꯅꯃꯛꯇ ꯅꯠꯇꯦ, ꯑꯩꯈꯣꯏꯒꯤ ꯃꯤ ꯍꯥꯠꯄꯗ ꯏꯟꯚꯣꯜꯚ ꯇꯧꯕ ꯁꯥꯁꯤꯡꯗꯨ ꯑꯗꯨꯗꯅꯦ ꯑꯩꯅ ꯍꯥꯏꯅꯤꯡꯉꯤꯁꯦ꯫ ꯑꯁꯤꯗ ꯋꯥꯁꯤ ꯇꯥꯅꯤꯡꯉꯦ, ꯑꯗꯨ ꯇꯥꯅꯤꯡꯗꯦ, ꯑꯗꯨ ꯑꯗꯥ ꯇꯧꯔꯒ ꯑꯩꯉꯣꯟꯗ ꯕꯦꯗ ꯀꯣꯃꯦꯟꯠꯁ ꯄꯤꯔꯛꯄ ꯌꯥꯔꯣꯏ꯫ ꯃꯤꯑꯣꯏꯕ ꯑꯃ ꯑꯣꯏꯅ ꯄꯣꯛꯂꯛꯑꯗꯤ ꯃꯤꯑꯣꯏꯕꯒꯤ ꯄꯨꯛꯆꯦꯟ ꯆꯦꯟꯒꯗꯧꯕ, ꯃꯤ ꯃꯔꯛꯇ ꯍꯤꯡꯕ ꯍꯩ, ꯃꯤ ꯃꯔꯛꯇ ꯍꯤꯡꯕ ꯇꯝꯒꯗꯧꯕ꯫ ꯑꯗꯨꯗꯤ ꯅꯠꯇꯦ꯫ ꯃꯤ ꯑꯣꯏꯅꯗꯤ ꯄꯣꯛꯊꯣꯛꯂꯛꯈ꯭ꯔꯦ, ꯑꯗꯨꯒ ꯃꯤꯑꯣꯏꯕꯒꯤ ꯄꯨꯛꯆꯦꯟ ꯆꯦꯟꯗꯕ, ꯁꯥ ꯉꯥꯒꯤ ꯄꯨꯛꯆꯦꯟ ꯆꯦꯟꯕ, ꯁꯥ ꯉꯥꯗꯩꯅ ꯍꯦꯟꯅ ꯇꯝꯊꯤꯕꯒꯤ ꯋꯥꯈꯜꯂꯣꯟ ꯂꯩꯕ ꯅꯣꯏꯁꯦ ꯍꯤꯡꯕꯒꯤ ꯃꯊꯧ ꯇꯥꯗꯦ꯫ ꯅꯣꯏ ꯍꯤꯡꯕꯒꯤ ꯀꯥꯟꯅꯕ ꯂꯩꯇꯦ꯫ ꯁꯤꯈꯤꯕꯅ ꯍꯦꯟꯅ ꯐꯩꯌꯦ ꯅꯣꯏꯗꯤ꯫ ꯀꯗꯥꯏꯗꯔ ꯑꯃ ꯆꯠꯂ ꯂꯨꯞꯂ ꯁꯤꯖꯧ ꯅꯁꯥ ꯅꯇꯣꯝꯗꯅ, ꯃꯤꯅ ꯍꯥꯠꯇ꯭ꯔꯤꯉꯩꯗ꯫ ꯃꯤꯅ ꯍꯥꯠꯂꯗꯤꯅꯦ, ꯅꯣꯏꯁꯨ, ꯅꯣꯏꯅ ꯃꯤ ꯍꯥꯠꯄꯗꯨ ꯑꯗꯨ ꯆꯞ ꯃꯥꯟꯅꯅ ꯃꯣꯏꯅꯁꯨ ꯅꯣꯏ ꯑꯩꯉꯣꯟꯗ ꯍꯥꯠꯂꯛꯀꯅꯤ꯫ ꯑꯗꯨꯅ ꯃꯇꯝ ꯂꯩꯔꯤꯉꯩꯗꯅꯦ, ꯆꯠꯂ ꯁꯤꯖꯧꯑꯣ ꯅꯣꯏ ꯅꯁꯥ ꯅꯇꯣꯝꯗꯅ꯫ ꯃꯤ ꯑꯣꯏꯅꯗꯤ ꯅꯃꯥ ꯅꯄꯥꯅ ꯃꯤ ꯑꯣꯏꯅ ꯄꯣꯛꯈ꯭ꯔꯦ, ꯑꯗꯨꯒ ꯅꯣꯏꯅ, ꯅꯣꯏꯒꯤ ꯋꯥꯈꯜ, ꯅꯣꯏꯒꯤ ꯃꯦꯟꯇꯥꯂꯤꯇꯤ, ꯅꯣꯏꯒꯤ ꯊꯃꯣꯏꯗꯨꯗ ꯃꯤꯑꯣꯏꯕꯒꯤ ꯊꯃꯣꯏ ꯄꯥꯟꯗꯕ, ꯁꯥ ꯉꯥꯒꯤ ꯊꯃꯣꯏ ꯄꯥꯟꯕꯁꯤ ꯀꯔꯤꯒꯤꯅꯣ? ꯅꯣꯏꯉꯣꯟꯗ ꯀꯅꯥꯅ ꯔꯥꯏꯠꯁ ꯄꯤꯒꯦ? ꯑꯩꯈꯣꯏꯒꯤ ꯁꯤꯛꯁ ꯕ꯭ꯔꯗꯔꯁꯇꯣ ꯑꯗꯨꯃꯥꯏꯅ ꯅꯣꯏ ꯃꯇꯠ ꯃꯇꯠ ꯀꯛꯔꯒ ꯍꯥꯠꯄꯒꯤ ꯅꯣꯏꯉꯣꯟꯗ ꯀꯅꯥꯅ ꯔꯥꯏꯠ ꯄꯤꯒꯦ? ꯃꯌꯥꯝ ꯋꯥꯔꯤꯁꯦ ꯇꯥꯃꯤꯟꯅꯁꯤ꯫ ꯃꯤ ꯍꯥꯠꯂꯗꯤ ꯐꯖꯅ ꯍꯥꯠꯂꯣꯗꯅ꯫ ꯀꯔꯤꯒꯤ ꯃꯣꯏ ꯃꯁꯥꯗꯨ ꯃꯇꯠ ꯃꯇꯠ ꯀꯛꯔ ꯍꯥꯠꯄ꯭ꯔꯥ? ꯑꯩꯈꯣꯏꯒꯤ ꯏꯁꯥꯁꯤ ꯀꯔꯤꯁꯨ ꯚꯦꯂꯨ ꯂꯩꯇꯕꯒꯤ ꯇꯥꯏꯞꯇ ꯅꯣꯏꯅ ꯇꯧꯔꯤꯗꯣ ꯏꯀꯥꯏꯗꯕ꯭ꯔꯣ? ꯅꯃꯥꯏꯁꯤꯡꯗꯨ ꯁꯥꯍꯨꯟ ꯄꯥꯜꯂꯒ ꯑꯗꯨꯗ ꯂꯩꯐꯝ ꯆꯥꯐꯝ ꯈꯪꯗꯕ ꯅꯣꯏꯅ ꯑꯗꯨꯗ ꯖꯪꯒꯜꯗ ꯈꯪꯗꯦ, ꯀꯔꯤꯗ ꯈꯪꯗꯦ, ꯄꯪꯆꯦꯟ ꯆꯦꯜꯂꯒ ꯂꯩꯕ ꯅꯣꯏꯁꯤꯅ ꯑꯗꯨꯃꯥꯏꯅ ꯀꯔꯤꯒꯤ ꯃꯤ ꯍꯥꯠꯂꯤꯅꯣ? ꯅꯣꯏꯉꯣꯟꯗ ꯀꯅꯥꯅ ꯔꯥꯏꯠꯁ ꯄꯤꯒꯦ ꯑꯗꯨꯃꯥꯏꯅ ꯃꯤ ꯍꯥꯠꯄꯒꯤ? ꯃꯤꯒꯤ ꯊꯃꯣꯏ ꯆꯦꯟꯗꯕ, ꯁꯥ ꯉꯥꯒꯤ ꯊꯃꯣꯏ, ꯁꯥꯔ ꯉꯥꯔ ꯃꯤꯔꯁꯨ ꯈꯪꯗꯕ ꯁꯥ ꯃꯔꯛ ꯉꯥ ꯃꯔꯛ ꯅꯣꯏꯅ ꯇꯧꯔꯤꯁꯦ꯫ ꯅꯣꯏꯉꯣꯟꯗꯁꯨꯅꯦ ꯑꯗꯨꯃꯥꯏꯅ ꯃꯤꯅ ꯍꯥꯠꯀꯗꯧꯕ ꯀꯨꯏꯗ꯭ꯔꯕꯅꯦ, ꯈꯪꯕ꯭ꯔꯥ? ꯍꯧꯖꯤꯛ ꯑꯩꯈꯣꯏꯒꯤ ꯃꯤ ꯑꯗꯨꯃꯥꯏꯅ ꯍꯥꯠꯄꯗꯨ, ꯑꯗꯨꯃꯥꯏꯅ ꯑꯦꯛꯖꯦꯛꯂꯤ ꯅꯣꯏꯅ ꯍꯥꯠꯄꯗꯨ, ꯑꯗꯨꯃꯥꯏꯅ ꯑꯦꯛꯖꯦꯛꯂꯤ ꯅꯣꯏꯉꯣꯟꯗꯁꯨ ꯍꯥꯠꯂꯛꯈꯤꯗꯣꯏꯅꯦ꯫ ꯀꯅꯥꯅ ꯈꯪꯕ꯭ꯔꯥ, ꯅꯣꯏꯉꯣꯟꯗꯗꯤ ꯍꯦꯟꯅ ꯇꯝꯊꯤꯅ ꯍꯥꯠꯄꯁꯨ? ꯀꯔꯤꯒꯤꯅꯣ ꯅꯣꯏꯅ ꯃꯤꯒꯤ ꯊꯃꯣꯏ ꯆꯦꯟꯗꯕꯁꯦ? ꯀꯔꯝꯕ ꯃꯦꯟꯇꯦꯜ ꯍꯣꯁꯄꯤꯇꯥꯜꯗꯩꯅ ꯊꯥꯗꯣꯛꯂꯛꯄꯅꯣ? ꯀꯔꯝꯕ ꯖꯪꯒꯜꯗꯩꯅ ꯊꯥꯗꯣꯛꯂꯛꯄꯅꯣ ꯅꯣꯏꯕꯨ? ꯀꯔꯝꯕ ꯁꯥ ꯉꯥꯒ ꯇꯤꯟꯅꯔꯒ ꯊꯣꯛꯂꯛꯄꯅꯣ? ꯃꯤꯑꯣꯏꯕ ꯑꯃ ꯑꯣꯏꯅ ꯄꯣꯛꯑꯗꯤꯅꯦ, ꯃꯤꯑꯣꯏꯕꯒꯤ ꯋꯥꯈꯜꯂꯣꯟ ꯂꯩꯌꯣ, ꯃꯤꯑꯣꯏꯕꯒꯤ ꯋꯥꯈꯜꯂꯣꯟ ꯆꯦꯜꯂꯣ, ꯃꯤꯒ ꯇꯤꯟꯅꯕ ꯍꯩꯌꯣ, ꯃꯤ ꯃꯔꯛ ꯆꯪꯕ ꯍꯩꯌꯣ꯫ ꯑꯗꯨꯗꯤ ꯅꯠꯇꯦ, ꯃꯤꯑꯣꯏꯕ ꯑꯃ ꯑꯣꯏꯅ ꯄꯣꯛꯂꯒ ꯅꯣꯏꯅ ꯑꯗꯨꯗ ꯁꯥ ꯉꯥꯗꯒꯤ ꯍꯦꯟꯅ ꯇꯝꯊꯤꯕ ꯄꯨꯛꯆꯦꯜ ꯆꯦꯜꯂꯤꯗꯨꯕꯨ꯫ ꯀꯔꯝꯕ ꯊꯥꯗ ꯄꯣꯛꯀꯦ ꯅꯣꯏꯁꯦ? ꯀꯔꯝꯕ ꯅꯃꯥ ꯅꯄꯥ, ꯅꯣꯏꯅ ꯇꯧꯔꯤꯗꯨ ꯅꯃꯥ ꯅꯄꯥꯅ ꯐꯥꯎꯕ ꯅꯨꯡꯉꯥꯏꯔꯝꯔꯣꯏꯌꯦ꯫ ꯃꯤꯁꯨ ꯃꯇꯨ ꯃꯆꯥ ꯂꯩꯕ, ꯃꯃꯥ ꯃꯄꯥ ꯂꯩꯕꯅꯦ, ꯅꯣꯏꯅ ꯑꯗꯨꯃꯥꯏꯅ ꯍꯥꯠꯂꯤꯗꯣ꯫ ꯅꯣꯏꯉꯣꯟꯗꯁꯨ ꯑꯗꯨꯃꯥꯏꯅ ꯇꯧꯔꯗꯤ ꯅꯣꯏꯒꯤ ꯅꯃꯥ ꯅꯄꯥꯅ ꯋꯥꯒꯗꯧꯕ, ꯈꯪꯕ꯭ꯔꯥ? ꯅꯣꯏꯒꯤ ꯅꯃꯥ ꯅꯄꯥ, ꯅꯇꯨ ꯅꯆꯥꯗꯨꯅ ꯋꯥꯒꯗꯧꯕ꯫ ꯅꯣꯏꯉꯣꯟꯗ ꯊꯣꯛꯇ꯭ꯔꯤꯕꯒꯤ ꯈꯪꯗꯕꯅꯦ ꯑꯁꯤꯁꯦ꯫ ꯅꯣꯏꯉꯣꯟꯗ ꯊꯣꯛꯂꯛꯄ ꯀꯥꯟꯗꯅꯦ, ꯀꯌꯥꯃꯨꯛ ꯌꯥꯝꯅ ꯋꯥꯕ꯭ꯔꯥ ꯑꯗꯨ ꯈꯪꯉꯣ ꯅꯣꯏꯁꯨ꯫ ꯃꯌꯥꯝ, ꯃꯣꯏꯒꯤ ꯃꯤ ꯀꯔꯤ ꯔꯤꯝꯁꯇ ꯑꯍꯨꯝ, ꯁꯣꯛꯄ ꯑꯍꯨꯝ ꯄꯨꯊꯩ ꯍꯥꯏꯗꯥꯏꯅꯦ? ꯃꯇꯠ ꯃꯇꯠ ꯀꯛꯔꯒꯅꯦ, ꯄ꯭ꯂꯥꯁꯇꯤꯛꯇ ꯍꯥꯞꯔꯒ ꯃꯣꯏꯒꯤ ꯑꯣꯔꯒꯥꯟꯁꯅ ꯇꯣꯉꯥꯟ, ꯃꯣꯏꯒꯤ ꯃꯀꯣꯛꯅ ꯇꯣꯉꯥꯟ, ꯃꯇꯤꯅ ꯇꯣꯉꯥꯟ ꯇꯧꯔꯒꯅꯦ, ꯇꯣꯉꯥꯟ ꯇꯣꯉꯥꯟ ꯀꯛꯔꯒꯅꯦ, ꯃꯣꯏꯉꯣꯟꯗꯁꯨ ꯊꯥꯕꯤꯌꯨ꯫ ꯃꯤ ꯍꯥꯠꯂꯗꯤꯅꯦ, ꯃꯤ ꯍꯥꯠꯂ ꯗꯦꯗ ꯕꯣꯗꯤꯅ ꯔꯤꯄ꯭ꯂꯦꯁ ꯇꯧꯒꯗꯧꯕꯅꯦ꯫